ꯃꯌꯥꯝ ꯑꯩꯁꯦ ꯅꯨꯡꯗꯥꯡ ꯑꯣꯏꯔꯒꯁꯨ ꯑꯩꯒꯤ ꯍꯤꯡꯒꯣꯜꯒꯤ ꯄꯣꯠ ꯆꯩꯁꯤꯡꯁꯦ ꯐꯥꯔꯝꯗ ꯍꯦꯛꯆꯔꯦ ꯑꯗꯣ ꯑꯌꯨꯛ ꯅꯨꯡꯊꯤꯟꯗꯤ ꯑꯩꯁꯦ ꯗ꯭ꯔꯃꯥ ꯀꯩꯀꯩ ꯆꯠꯆꯕꯅꯤꯅ ꯁꯪꯖꯗꯕ ꯍꯥꯏꯇꯥꯔꯦ ꯑꯗꯨꯅ ꯅꯨꯡꯗꯥꯡ ꯑꯣꯏꯔꯁꯨ ꯑꯩꯒꯤ ꯗ꯭ꯔꯦꯒꯟ ꯐ꯭ꯔꯨꯏꯠꯁꯨ ꯍꯧꯖꯤꯛ ꯑꯗꯨꯝ ꯍꯥꯔꯚꯦꯁ ꯇꯧꯖꯔꯒꯦ ꯌꯦꯡꯃꯤꯟꯅꯔꯁꯤ ꯂꯥꯛꯑꯣ ꯃꯌꯥꯝ Nahan palimgibado? Tu. Nahan palimgiba dragon fruit tawjarage. As yam thi mulle he sidi. Wow. Kalin he noi bo. Thang yaudadi yaroi. Adum setle. Tu pink oi pink. Pink ni pink. Pink tan. Adum thiage ko. Thang jo yautre drama ta. Tu. Lay machu ngata ne tu. ꯁꯤ ꯃꯌꯥꯝꯁꯦ ꯁꯨꯃꯥꯏ ꯁꯨꯝ ꯃꯌꯥꯝꯁꯨ ꯊꯥꯕꯤꯔꯗꯤꯀꯣ ꯑꯗꯨꯝ ꯆꯥꯕ ꯌꯥꯕꯅꯦꯕ ꯏꯔꯥꯏ ꯂꯥꯏꯅ ꯑꯗꯣ ꯑꯌꯨꯛ ꯅꯨꯡꯊꯤꯟꯗ ꯍꯦꯛꯇ꯭ꯔꯤꯁꯤꯅ ꯑꯌꯨꯛ ꯅꯨꯡꯊꯤꯟꯗ ꯍꯦꯛꯑꯗꯤ ꯑꯌꯨꯛ ꯅꯨꯡꯊꯤꯟꯁꯦ ꯑꯩꯁꯦ ꯃꯇꯝꯁꯨ ꯁꯪꯗꯕ ꯃꯤꯅꯁꯨ ꯆꯥꯗꯣꯏꯕ ꯃꯤꯅꯁꯨ ꯆꯥꯒꯦ ꯍꯥꯏꯔꯛꯀꯅꯦꯕ ꯆꯠꯂꯣ ꯂꯣꯟꯅ ꯁꯣꯝꯗ ꯑꯃꯨꯛ ꯍꯦꯛꯑꯁꯤ ꯂꯥ ꯁꯣꯝꯗ ꯇꯨ ꯁꯤꯒꯤ ꯌꯦꯡꯉꯣ ꯇꯨ ꯁꯤꯕꯨ ꯌꯦꯡꯉꯨꯅꯦ ꯇꯪꯅ ꯍꯦꯛ ꯌꯥꯔꯔꯣꯏꯌꯦ ꯁꯤꯕꯨꯗꯤ ꯌꯥꯅꯤꯀꯣ ꯑꯉꯥꯡꯅ ꯍꯦꯛꯄꯁꯨ ꯉꯝꯗꯕ ꯇꯧꯏꯁꯦ ꯑꯩꯅ ꯅꯠꯇ꯭ꯔꯒ ꯇꯧꯂꯝꯃꯣ ꯑꯗꯨ ꯏꯁ ꯈꯨꯆꯥꯎꯗꯣ ꯕꯤꯝ 마주 여기 시디 그다니나 떠디야디 후사오제 짜오얌나 위시 그다니나 바이브 퉁 두 빙마주 빙니 짜오에 시디 파스타레 해 파세이 해 저우지디 시디 시다부 농당에 했다디 건관 했더니 농진 해 아유 농진데 해야지 미나 짜게 할까니 어머니 아두나 농당다 좀 떠오자래 푹파티디 하비라까누 푹파티디 미는 니비암 달래 와만 마네 와완 타가 까이노 농아이 자게데 이거는 자비게 하려면 잘안 나오기요 와우 자우드라미는 왕왕 아두니 시암야메 아이 하이드라 이마디 야요이 비네나 taugedan hambi hush si epito ko pamui bo duni tua ba kai no sauri ji bo kai no si jo khut ani ne hekta diati ndo mem tu sidani ngo thari je tu si pa li ba hai je tu am tiang khu tha thabam ji ding tanbu tandradi loi tho sonda su lai ni lao yang wali ni ko na sidi khabu khujalam he nganga oh din mina u ni ne hekta bada tu sawe sidam chule tu ma ama su lai bo pai pham ka kona dre da sidi ma hidi kunje sori gi dragon fruit farm na hau ya ni hayeng dagi awathabi farm ju hau dore awathabi farm dragon fruit gi na hana dagi kaino taw tu astil hau ga male tu chibu yong ne ku phaja je as sa ba khatang gi pamui myam na cha thok taw bu je ba ithanda thangam moi sidi mane ulo amtang mayam tang ulo se thangbadi ngamdre hairo isani yumda thajabane isagi yumda thajabane aina dum aduga kanone yo nabro natragana kai daubi na bano se yumda sabi na bra yumda imung manung chana ba chitu manung da loi yaw ngamdre yon di yon zadri dubu sana ba kananung ko thangadi kha ngamde hairo loisalage na hairo nungdang su oi re nungdang su oi re hujukti hujukti nge aduna mayam matang saga igi hinggon gi dragon fruit wai wai gi pham gi thabak loisan jare bye bye
ꯗꯦꯡꯒꯤ ꯃꯇꯝꯒ ꯑꯣꯏꯕꯅꯦ ꯀꯥꯡ ꯌꯥꯝ ꯆꯤꯛꯄꯅꯦ ꯑꯩꯒꯤ ꯑꯋꯥꯊꯕꯤ ꯑꯃ ꯂꯩꯕꯗꯨꯕꯨ ꯄꯥꯜꯂꯗꯤ ꯐꯗꯧꯅꯤꯅꯦ ꯀꯩꯅꯣꯅꯦ ꯃꯌꯥꯝ ꯌꯦꯡꯕꯤꯌꯨ ꯄꯥꯜꯂꯤꯃꯤ ꯄꯥꯜꯂꯝꯃꯦ ꯑꯁ ꯐꯔꯦꯗ ꯑꯩꯅ ꯅꯍꯥꯟꯗꯅꯦ ꯃꯤ ꯊꯥꯖꯕ ꯑꯗꯨ ꯄꯥꯜꯂꯝꯃꯦ ꯑꯩ ꯃꯌꯥꯝ ꯑꯩ ꯍꯦꯛꯆꯔꯛꯀꯦꯀꯣ ꯑꯋꯥꯊꯕꯤꯁꯦ ꯑꯁ ꯊꯥꯡꯒꯠꯄ ꯑꯁ ꯆꯥꯎꯏꯅꯦ ꯇꯨ ꯃꯌꯥꯝ ꯊꯥꯖꯕꯤꯗ꯭ꯔꯒ ꯌꯦꯡꯕꯤꯌꯨ ꯇꯨ ꯃꯍꯤꯒ ꯇꯥꯏꯁꯦ ꯃꯌꯥꯝꯅꯗꯤ ꯊꯥꯖꯔꯔꯣꯏ ꯑꯩꯅ ꯁꯨꯝ ꯐꯥꯒꯤꯗ ꯇꯧꯕꯗꯨꯗ ꯁꯤꯗꯤ ꯑꯁꯦꯡꯕꯩ ꯄꯥꯟꯕꯅꯤꯀꯣ ꯑꯩ ꯍꯤꯡꯒꯣꯜꯗ ꯄꯥꯟꯕꯅꯤ ꯊꯥꯖꯗ꯭ꯔꯒ ꯃꯀꯣꯛꯇꯣ ꯇꯨ ꯊꯥꯖꯗ꯭ꯔꯒꯅꯦ ꯇꯨ ꯃꯀꯣꯛ ꯁꯦꯡꯉꯨ ꯇꯨ ꯁꯤꯗꯩ ꯍꯦꯛꯄꯅꯦ ꯇꯨ ꯇꯨ ꯁꯤꯗꯒꯤ ꯍꯦꯛꯏꯕ ꯁꯤꯗꯒꯤ ꯇꯨ ꯁꯤꯗꯩ ꯍꯦꯛꯏꯅꯤ ꯊꯥꯖꯕꯤꯗꯕ꯭ꯔꯥ ꯊꯥꯖꯕꯤꯗꯕ ꯇꯧꯕꯤꯒꯅꯨ ꯃꯌꯥꯝ ꯁꯦ ꯑꯩꯅ ꯊꯥꯖꯕꯅꯤ ꯁꯤꯒꯤ ꯑꯗꯣ ꯀꯩꯅꯣ ꯀꯩ ꯍꯥꯔ ꯍꯥꯞꯀꯦꯕ ꯁꯨꯃꯥꯏꯅ ꯑꯣ ꯁꯤꯒꯤ ꯁꯨꯃꯥꯏꯅ ꯆꯥꯎꯔꯛꯏꯁꯦ ꯑꯇꯩ ꯑꯝꯇ ꯍꯥꯞꯇꯦ ꯑꯩꯗꯤ ꯀꯩꯅꯣ ꯅꯍꯥꯟ ꯑꯥꯗꯒꯤ ꯈꯨꯜꯂꯨꯕ ꯁꯟꯊꯤ ꯑꯗꯒꯤ ꯀꯤꯆꯟ ꯋꯦꯖꯦꯁ ꯑꯗꯨꯝꯕꯇꯪꯅꯤ ꯍꯥꯞꯄꯤꯁꯦ ꯑꯗꯨ ꯈꯛ ꯍꯥꯞꯄꯒꯅꯦꯕ ꯁꯦ ꯉꯛꯇ꯭ꯔ ꯁꯤꯕꯣ ꯗꯦꯡꯒꯤ ꯐꯕ ꯀꯩꯅꯣꯗꯨꯔꯥ ꯑꯧ ꯃꯥꯅꯦ ꯁꯤ ꯗꯦꯡꯒꯤ ꯌꯥꯝ ꯐꯕꯅꯦ ꯑꯗꯨꯒꯤꯅꯦ ꯑꯩꯅ ꯃꯊꯥ ꯁꯥꯗꯅ ꯆꯪꯉꯛꯄꯅꯦꯕ ꯑꯗꯨꯒ ꯑꯩꯗꯤ ꯁꯨꯃꯥꯏꯅ ꯄꯥꯜꯂꯝꯅꯦ ꯁꯤꯁꯨ ꯊꯥꯖꯗꯕ ꯁꯤꯗꯩꯅꯤꯅꯦ ꯑꯁ ꯊꯥꯖꯗꯦ ꯌꯥꯝꯅ ꯑꯗꯨꯅꯤ ꯀꯃꯥꯏꯅ ꯇꯧꯔꯤꯅꯣ ꯁꯤꯕꯣ ꯃꯌꯥꯝꯅꯗꯤ ꯊꯥꯖꯕꯤꯔꯣꯏꯕ ꯑꯩꯁꯦ ꯑꯗꯨꯝ ꯀꯩꯅꯣ ꯇꯧꯕꯗꯨꯗ ꯖꯣꯀꯔ ꯇꯧꯕꯗꯨꯗ ꯑꯁꯦꯡꯕꯅꯤ ꯊꯥꯖꯕꯤꯌꯨ ꯃꯌꯥꯝ ꯇꯨ ꯉꯔꯥꯡ ꯊꯥꯔꯝꯃꯒ ꯉꯁꯤ ꯍꯧꯕꯅꯦꯕ ꯉꯁꯤ ꯍꯧꯕ ꯑꯗꯨꯅꯦ ꯑꯗꯒꯤꯗꯤꯅꯦ ꯑꯗꯨꯒ ꯑꯩꯒꯤ ꯈ꯭ꯋꯥꯏꯗꯒꯤ ꯇꯣꯞ ꯇꯣꯞꯄ ꯑꯃꯅ ꯁꯤꯁꯦ ꯍꯣꯔꯦꯟ ꯈꯥꯏꯗꯠꯂꯒꯦꯕ ꯑꯗꯨꯒ ꯃꯔꯨꯗꯣ ꯃꯆꯦꯠ ꯄꯥꯜꯂꯝꯅꯦꯕꯀꯣ ꯍꯌꯦꯡ ꯊꯥꯔꯅꯤ ꯑꯗꯩ ꯍꯪꯆꯤꯠ ꯑꯗꯨꯝ ꯆꯨꯛ ꯆꯥꯎꯅ ꯄꯥꯟꯗꯣꯏꯅꯤ ꯑꯗꯨꯗꯤ ꯀꯩꯅꯣ ꯇꯧ ꯐꯥꯝ ꯑꯃ ꯍꯧꯗꯣꯛꯄ ꯌꯥꯏꯅ ꯇꯧꯗꯧꯔꯕꯅꯤ ꯃꯌꯥꯝꯁꯨ ꯑꯩꯒꯤꯗꯤ ꯍꯤꯡꯒꯣꯜ ꯖꯒꯥ ꯂꯩꯖꯗꯕꯅꯤꯅ ꯃꯌꯥꯝ ꯑꯗꯨꯁꯨ ꯊꯥꯏꯁꯦ ꯁꯤꯗꯅꯦ ꯇꯨ ꯆꯣꯡꯒꯥꯡꯗ ꯇꯨ ꯌꯥꯗꯅ ꯂꯩꯕꯥꯛ ꯂꯩꯇꯅ ꯁꯤꯕꯣ ꯍꯥꯞꯆꯜꯂꯝꯅꯦ ꯎꯔꯨꯝ ꯑꯣꯏꯅ ꯁꯤꯗ ꯍꯧꯔꯕꯅꯦꯕ ꯑꯗꯣ ꯁꯤꯗ ꯍꯧꯔꯕꯅꯦꯕ ꯑꯗ ꯐꯤꯟꯗꯒ ꯊꯥꯔꯗꯤ ꯀꯌꯥꯝ ꯐꯅꯤ ꯀꯃꯥꯏꯅ ꯇꯧꯅꯤ ꯑꯗꯨꯅ ꯃꯌꯥꯝ ꯑꯩꯉꯣꯟꯗ ꯆꯥꯔꯥ ꯂꯧꯕꯤꯌꯣ ꯊꯥꯖꯗꯕ ꯇꯧꯕꯤꯒꯅꯨ ꯃꯌꯥꯝ ꯑꯃ ꯁꯤꯁꯤꯅ ꯂꯥꯛ 4-5ꯗꯤ ꯊꯣꯛꯑꯅꯤ ꯑꯗꯨꯅ ꯑꯩꯉꯣꯟꯗꯒꯤ ꯃꯔꯨ ꯂꯧꯕꯤꯔꯒ ꯁꯣꯝꯁꯨ ꯌꯥꯝꯅ ꯄꯩꯁꯥ ꯄꯥꯏꯕ ꯏꯅꯥꯛ ꯈꯨꯟꯕ ꯑꯣꯏꯕꯤꯍꯧꯔꯣ ꯂꯥꯛꯑꯣ